ꯃꯌꯥꯝ ꯍꯧꯖꯤꯛꯅ ꯑꯌꯨꯛꯀꯤ ꯄꯨꯡ 9:30 ꯇꯥꯔꯦ ꯑꯗꯣ ꯃꯌꯥꯝ ꯉꯁꯤꯗꯤ ꯑꯩꯅꯅꯦ ꯑꯩꯈꯣꯏꯒꯤ ꯆꯥꯍꯧꯒ ꯆꯦꯡꯒ ꯃꯤꯛꯁ ꯇꯧꯔꯒ ꯇꯛꯄꯀꯣ ꯅꯍꯥꯟ KG 2ꯒ ꯇꯛꯂꯛꯄ ꯑꯗꯨꯗꯣ ꯆꯥꯒꯦꯅ ꯇꯧꯕꯀꯣ ꯑꯗꯣ ꯃꯌꯥꯝ ꯁꯖꯤꯕꯨꯁꯤꯁꯨ ꯀꯨꯏꯔꯛꯇ꯭ꯔꯦ ꯍꯌꯦꯡꯇꯕ ꯍꯪꯆꯤꯠꯅꯦꯕꯀꯣ ꯑꯗꯣ ꯉꯁꯤꯗꯤ ꯊꯕꯛꯁꯨ ꯈꯔ ꯀꯟꯕꯅꯤ나 ꯇꯃꯥꯏꯇꯟꯁꯦ ꯆꯥꯔꯒ ꯑꯗꯨꯝ ꯆꯥꯒ ꯇꯃꯥꯏꯇꯟꯒꯁꯦ ꯆꯥꯔꯒꯅꯦ ꯑꯗꯨꯝ ꯑꯩ ꯊꯕꯛ ꯈꯤꯇꯪ ꯁꯨꯒꯦ ꯇꯧꯏꯅꯦꯕꯀꯣ ꯇꯃꯥꯏꯇꯟꯁꯦ ꯑꯩꯅ ꯀꯩꯅꯣꯗꯤ ꯍꯧꯗ꯭ꯔꯦ ꯌꯥꯝꯅꯗꯤ ꯍꯧꯗ꯭ꯔꯦꯕ ꯑꯅꯤ ꯈꯛꯇꯪꯗꯅꯤ ꯍꯧꯔꯤꯕ ꯃꯄꯥ ꯑꯩꯈꯣꯏꯅꯤꯒꯤ ꯑꯃꯃꯝ ꯆꯥꯅꯕ ꯑꯩꯅ ꯑꯄꯥꯛ ꯑꯅꯤꯒ ꯍꯧꯔꯦ ꯆꯥ ꯑꯁꯥꯕꯁꯤꯒꯅꯦ ꯇꯃꯥꯏꯇꯟꯁꯤꯒ ꯆꯥꯊꯣꯛꯑꯒ ꯑꯗꯣ ꯑꯩꯅ ꯀꯩꯅꯣ ꯇꯧꯔꯦꯕ ꯆꯦꯡ ꯈꯔꯁꯨ ꯈꯞꯀꯦ ꯇꯧꯕꯅꯤ ꯉꯁꯤꯁꯦ ꯊꯕꯛꯄꯨꯗꯤ ꯌꯥꯝꯃꯦ ꯉꯁꯤꯁꯦ ꯑꯗꯣ ꯃꯌꯥꯝ ꯁꯤꯒꯤ ꯇꯃꯥꯏꯇꯟꯁꯦ ꯍꯥꯟꯅ ꯆꯥꯈꯤꯒꯦ ꯆꯥꯁꯤꯒ ꯁꯥꯔꯤꯉꯩꯗꯅꯦ ꯍꯥꯟꯅ ꯆꯥꯊꯣꯛꯈꯤꯒꯦꯕꯀꯣ ꯑꯗꯣ ꯃꯌꯥꯝ ꯑꯩ ꯍꯧꯖꯤꯛ ꯆꯦꯡ ꯉꯥꯏꯍꯥꯛ ꯈꯞꯈꯤꯒꯦ ꯀꯩꯅꯣ ꯍꯥꯏꯗ ꯆꯦꯡꯁꯦ ꯀꯨꯏꯔꯦꯕ ꯈꯞꯀꯦ ꯇꯧꯔꯒ ꯈꯞꯇꯅ ꯑꯗꯨꯝ ꯂꯩꯔꯤꯁꯦ ꯀꯩꯅꯣ ꯍꯥꯏꯗ ꯃꯤꯠꯁꯦꯅ ꯈꯛꯇꯪ ꯅꯨꯡꯉꯥꯏꯇꯦꯕꯀꯣ ꯃꯤꯠꯁꯦ ꯅꯨꯡꯉꯥꯏꯇꯦ ꯑꯗꯨꯒ ꯑꯩꯅ ꯈꯞꯇꯅ ꯑꯗꯨꯝ ꯂꯩꯕ ꯑꯗꯣ ꯆꯦꯡꯐꯨꯗ ꯆꯦꯡ ꯌꯥꯎꯔꯦ ꯍꯥꯏꯅꯅꯦ ꯑꯗꯣ ꯁꯖꯤꯄꯨꯁꯦ ꯍꯌꯦꯡ ꯅꯠꯇꯕ ꯍꯪꯆꯤꯠꯅꯦꯕꯀꯣ ꯑꯗꯣ ꯉꯁꯤꯁꯦ ꯈꯞꯇꯣꯛꯅ ꯂꯣꯏꯁꯤꯜꯂꯒꯦ ꯑꯗꯨꯗꯒꯤ ꯃꯊꯪ ꯀꯩꯀꯩ ꯇꯧꯕ ꯃꯌꯥꯝ ꯑꯗꯨꯝ ꯌꯦꯡꯁꯦꯕꯀꯣ ꯑꯗꯣ ꯚꯤꯗꯤꯑꯣꯁꯦ ꯃꯌꯥꯝ ꯀꯩꯅꯣ ꯇꯧꯅ ꯃꯌꯥꯝꯅ ꯅꯨꯡꯁꯤꯕꯤꯗꯨꯅ ꯂꯥꯏꯛ ꯁꯤꯌꯔ ꯁꯕꯁꯀ꯭ꯔꯥꯏꯕ ꯇꯧꯕꯤꯌꯨ ꯁꯞꯄꯣꯔꯠ ꯇꯧꯕꯤꯌꯣꯕꯀꯣ ꯍꯧꯗꯣꯡꯁꯦ ꯀꯌꯥꯝ ꯅꯨꯡꯉꯥꯏꯅ ꯅꯨꯡꯁꯥ ꯌꯥꯏꯔ ꯃꯌꯥꯝ ꯑꯗꯣ ꯃꯌꯥꯝ ꯍꯧꯖꯤꯛꯅ 12 ꯃꯇꯝꯅꯦꯕꯀꯣ ꯉꯁꯤꯕꯨꯗꯤ ꯊꯦꯡꯈ꯭ꯔꯦ ꯊꯕꯛ ꯈꯔ ꯁꯨꯕꯗ ꯄꯨꯡ ꯀꯌꯥꯅꯣ ꯇꯥꯏꯁꯦ ꯄꯨꯡ 1 ꯇꯥꯔꯦ ꯑꯗꯣ ꯃꯌꯥꯝ ꯉꯁꯤꯗꯤ ꯑꯩꯅꯅꯦ ꯃꯣꯁꯣꯔꯤ ꯍꯋꯥꯏꯗ ꯆꯦꯡꯒ꯭ꯔꯨꯞꯀ ꯑꯗꯨꯗꯒꯤ ꯍꯩꯅꯥꯒ ꯊꯥꯒ ꯊꯣꯡꯕꯅꯦꯕꯀꯣ ꯑꯗꯒꯤ ꯈꯖꯤꯡ ꯈꯔ ꯂꯩꯕ ꯑꯗꯨꯅ ꯕꯣꯔꯥ ꯈꯔ ꯍꯧꯔꯦ ꯑꯗꯨꯗꯒꯤ ꯊꯕꯤ ꯈꯔꯒ ꯂꯦꯇꯨꯁ ꯈꯔꯒꯅꯦꯕꯀꯣ ꯃꯌꯥꯝ ꯑꯗꯣ ꯁꯤꯅꯤ ꯑꯗꯣ ꯁꯤꯒꯅ ꯆꯥꯛ ꯆꯃꯥꯏꯗ ꯑꯩꯅꯅꯦ ꯃꯌꯥꯝ ꯀꯩꯅꯣ ꯇꯧꯔꯦ ꯌꯣꯡꯆꯥꯛꯁꯦ ꯀꯩꯅꯣ ꯇꯧꯔꯦ ꯈꯔ ꯂꯤꯁꯜꯂꯝꯃꯦꯕꯀꯣ ꯑꯗꯨꯅ ꯉꯥꯜꯂꯒ ꯑꯗꯨꯝ ꯃꯦꯠꯂꯒꯦ ꯇꯧꯕꯅꯦꯕꯀꯣ ꯑꯗꯣ ꯉꯁꯤꯒꯤ ꯍꯤꯟꯖꯥꯡꯁꯦ ꯍꯩꯅꯥꯁꯦ ꯍꯋꯥꯏꯗ ꯊꯥꯒ ꯆꯥꯕꯁꯦ ꯁꯥꯕ ꯃꯇꯝꯁꯤꯒ ꯑꯗꯨꯝ ꯍꯥꯎꯋꯦꯕꯀꯣ ꯑꯗꯨꯅ ꯊꯥꯛꯏꯅꯤ ꯑꯗꯣ ꯑꯩ ꯏꯁꯤꯡ ꯒ꯭ꯂꯥꯁꯁꯦ ꯍꯥꯟꯅ ꯊꯛꯈꯤꯌꯦ ꯆꯥꯛ ꯆꯥꯗ꯭ꯔꯤꯉꯩ ꯃꯃꯥꯡꯗ ꯑꯗꯣ ꯃꯌꯥꯝ ꯉꯁꯤꯒꯤ ꯑꯃꯦꯠꯄꯤꯁꯦ ꯎꯇꯣꯡꯉꯥ ꯃꯣꯔꯣꯛꯇ ꯃꯦꯠꯂꯤꯅꯦꯕꯀꯣ ꯑꯩꯈꯣꯏ ꯃꯤꯁꯇꯔꯅ ꯀꯩꯅꯣ ꯇꯧꯕꯤꯈ꯭ꯔꯦ ꯃꯥꯅ ꯃꯦꯠꯄꯤꯈ꯭ꯔꯦ ꯉꯁꯤꯁꯦ ꯊꯦꯡꯁꯨ ꯊꯦꯡꯉꯃꯤꯅ ꯑꯩꯅ ꯁꯣꯝꯗ ꯆꯥꯛ ꯄꯨꯊꯣꯛꯏꯉꯩꯅ ꯃꯥꯅ ꯑꯗꯨꯝ ꯃꯦꯠꯄꯤꯈ꯭ꯔꯦꯕꯀꯣ ꯑꯩꯈꯣꯏꯅꯤꯗ ꯂꯩꯕꯅꯤꯅ ꯑꯗꯨꯝ ꯑꯃ ꯑꯗꯨꯝ ꯃꯇꯦꯡ ꯉꯥꯏꯍꯥꯛ ꯄꯥꯡꯅꯩꯌꯦꯕ ꯆꯥꯔꯝꯗꯥꯏ ꯃꯇꯝꯁꯤꯗꯤꯀꯣ ꯑꯗꯒꯤ ꯆꯥꯛ ꯄꯨꯈꯝꯁꯦ ꯊꯤꯗꯣꯛꯑꯦ ꯆꯥꯛ ꯄꯨꯈꯝꯁꯦ ꯊꯤꯗꯣꯛꯑꯒ ꯑꯗꯨꯝ ꯆꯥꯅꯕ ꯇꯧꯔꯒꯦꯕꯀꯣ ꯑꯗꯣ ꯉꯁꯤꯒꯤ ꯆꯥꯛ ꯌꯦꯟꯖꯥꯡꯁꯦ ꯍꯥꯎꯗꯣꯏꯔꯥ ꯍꯥꯎꯔꯣꯏꯗꯣꯏꯗꯤ ꯈꯪꯗꯦ ꯑꯗꯣ ꯁꯥꯕꯅꯤꯅ ꯍꯥꯎꯒꯗꯧꯕ ꯃꯑꯣꯡꯕꯨꯗꯤ ꯃꯥꯜꯂꯦꯕꯀꯣ ꯑꯗꯨꯅꯤ ꯑꯗꯣ ꯃꯌꯥꯝ ꯑꯗꯨꯝ ꯇꯧꯅ ꯑꯗꯨꯝ ꯅꯨꯡꯉꯥꯏꯕ ꯚꯤꯗꯤꯑꯣ ꯁꯨꯝ ꯊꯥꯒꯠꯂꯛꯀꯦ ꯑꯗꯣ ꯃꯌꯥꯝ ꯁꯞꯄꯣꯔꯠ ꯇꯧꯕꯤꯌꯣ ꯑꯗꯣ ꯉꯁꯤꯒꯤ ꯚꯤꯗꯤꯑꯣꯁꯤꯗꯤ ꯌꯥꯝ ꯅꯨꯡꯉꯥꯏꯅꯤ ꯍꯥꯏꯕꯨꯗꯤ ꯈꯟꯗꯦ ꯑꯗꯨ ꯑꯣꯏꯔꯒꯁꯨ ꯃꯌꯥꯝ ꯌꯦꯡꯕꯤꯌꯨꯕꯗꯤ ꯈꯛꯇꯪꯇꯅꯦꯕꯀꯣ ꯑꯗꯣ ꯁꯥꯕ ꯃꯇꯝꯗ ꯊꯕꯤ ꯈꯪꯅ ꯂꯦꯇꯨꯁ ꯆꯥꯕ ꯑꯁꯨꯝꯕ ꯃꯅꯥ ꯃꯁꯤꯡ ꯆꯥꯕꯁꯦ ꯑꯗꯨꯝ ꯍꯥꯎꯕꯅꯦꯕꯀꯣ ꯑꯗꯨꯅꯤ ꯃꯌꯥꯝꯗꯣ ꯆꯥꯕꯒꯤ ꯚꯤꯗꯤꯑꯣꯁꯨ ꯃꯇꯦꯛꯀ ꯎꯠꯈꯤꯒꯦꯕꯀꯣ ꯃꯇꯦꯛꯀ ꯍꯥꯞꯄꯒ ꯑꯩꯒꯤ ꯚꯤꯗꯤꯑꯣꯁꯦ ꯃꯇꯥꯡꯁꯤꯒ ꯊꯝꯃꯒꯦ ꯃꯌꯥꯝ ꯕꯥꯏ